ꯃꯤꯅꯔꯦꯜ ꯁꯟꯁꯀ꯭ꯔꯤꯟ ꯇꯩꯕꯅ ꯃꯁꯤꯗ ꯌꯥꯎꯕ ꯖꯤꯡꯛ ꯑꯣꯛꯁꯥꯏꯗꯅ UV ꯔꯦ ꯔꯤꯐ꯭ꯂꯦꯛ ꯇꯧꯕ ꯉꯝꯃꯤ, ꯑꯗꯨꯒ ꯀꯦꯃꯤꯀꯦꯜ ꯁꯟꯁꯀ꯭ꯔꯤꯟ ꯇꯩꯕꯅ ꯃꯁꯤꯗ ꯌꯥꯎꯕ ꯑꯣꯔꯒꯥꯅꯤꯛ ꯀꯝꯄꯥꯎꯟꯗꯅ UV ꯔꯦ ꯎꯟꯁꯥꯗ ꯆꯨꯞꯁꯤꯟꯗꯨꯅ ꯃꯩꯁꯥ ꯑꯣꯏꯅ ꯄꯨꯊꯣꯛꯏ ꯍꯥꯏꯅ ꯑꯈꯪ ꯑꯍꯩꯁꯤꯡꯅ ꯍꯥꯏꯔꯤ꯫ ꯑꯈꯪ ꯑꯍꯩꯁꯤꯡꯒꯤ ꯔꯤꯄꯣꯔꯠ ꯑꯃꯅ ꯍꯥꯏ, ꯃꯤꯅꯔꯦꯜ ꯁꯟꯁꯀ꯭ꯔꯤꯟ ꯇꯩꯕꯅ ꯃꯁꯤꯗ ꯌꯥꯎꯕ ꯖꯤꯡꯛ ꯑꯣꯛꯁꯥꯏꯗ ꯑꯃꯗꯤ ꯇꯥꯏꯇꯦꯅꯤꯌꯝ ꯗꯥꯏꯑꯣꯛꯁꯥꯏꯗꯅ ꯎꯟꯁꯥꯒꯤ ꯃꯊꯛ ꯊꯪꯕ ꯁꯔꯨꯛꯇ ꯅꯞꯇꯨꯅ ꯂꯩꯔꯒ ꯅꯨꯡꯁꯥꯒꯤ ꯃꯩꯁꯥ ꯑꯃꯗꯤ ꯃꯁꯤꯗ ꯌꯥꯎꯕ UV ꯔꯦ ꯑꯗꯨ ꯎꯟꯁꯥꯗꯒꯤ ꯊꯛꯇꯣꯛꯍꯜꯂꯤ꯫ ꯃꯤꯅꯔꯦꯜ ꯁꯟꯁꯀ꯭ꯔꯤꯟ ꯑꯁꯤ ꯇꯩꯕꯒ ꯅꯨꯡꯁꯥ ꯑꯃꯗꯤ UV ꯔꯦ ꯉꯥꯛꯊꯣꯛꯄꯒꯤ ꯃꯊꯧ ꯑꯁꯤ ꯈꯨꯗꯛꯇ ꯇꯧꯏ ꯑꯃꯗꯤ ꯇꯩꯔꯕ ꯃꯇꯨꯡ ꯎꯟꯁꯥꯒꯤ ꯃꯊꯛ ꯊꯪꯕ ꯁꯔꯨꯛꯇ ꯅꯞꯇꯨꯅ ꯂꯩ, ꯕ꯭ꯂꯗ ꯁ꯭ꯇ꯭ꯔꯤꯝꯗ ꯆꯨꯞꯁꯤꯟꯗꯦ꯫ ꯃꯤꯅꯔꯦꯜ ꯁꯟꯁꯀ꯭ꯔꯤꯟ ꯑꯁꯤ ꯁꯦꯟꯁꯤꯇꯤꯚ ꯑꯣꯏꯕ ꯎꯟꯁꯥ ꯑꯃꯗꯤ ꯐꯨꯔꯤ ꯎꯔꯤꯡ ꯇꯣꯏꯅ ꯊꯣꯛꯄ ꯃꯤꯁꯤꯡꯅ ꯇꯩꯕ ꯌꯥꯏ꯫ ꯑꯗꯨꯕꯨ ꯃꯤꯅꯔꯦꯜ ꯁꯟꯁꯀ꯭ꯔꯤꯟ ꯑꯁꯤ ꯇꯩꯔꯕ ꯃꯇꯨꯡ ꯎꯟꯁꯥꯗ ꯋꯥꯏꯠ ꯀꯥꯁ ꯂꯩꯒꯜꯂꯤ꯫ ꯅꯥꯀꯜ ꯑꯃꯔꯣꯝꯗ, ꯀꯦꯃꯤꯀꯦꯜ ꯁꯟꯁꯀ꯭ꯔꯤꯟꯗ ꯑꯦꯚꯣꯕꯦꯟꯖꯣꯟ, ꯑꯣꯛꯁꯤꯕꯦꯟꯖꯣꯟ ꯑꯃꯗꯤ ꯑꯣꯛꯇꯣꯀ꯭ꯔꯥꯏꯂꯤꯟ ꯍꯥꯏꯔꯤꯕ ꯑꯣꯔꯒꯥꯅꯤꯛ ꯀꯝꯄꯥꯎꯟ ꯑꯁꯤ ꯌꯥꯎꯏ꯫ ꯍꯥꯏꯔꯤꯕ ꯀꯝꯄꯥꯎꯟ ꯑꯁꯤ ꯎꯟꯁꯥꯒꯤ ꯃꯊꯛ ꯊꯪꯕ ꯁꯔꯨꯛꯇ ꯆꯨꯞꯁꯤꯟꯗꯨꯅ ꯂꯩ꯫ ꯃꯁꯤꯅ ꯅꯨꯡꯁꯥꯒꯤ ꯃꯉꯥꯜ ꯑꯃꯗꯤ UV ꯔꯦ ꯑꯗꯨ ꯆꯨꯞꯁꯤꯟꯗꯨꯅ ꯁꯥꯔꯞ ꯇꯧꯕ ꯃꯩꯁꯥ ꯑꯣꯏꯅ ꯑꯣꯜꯂꯒ ꯎꯟꯁꯥꯗꯒꯤ ꯊꯣꯛꯂꯛꯏ꯫ ꯀꯦꯃꯤꯀꯦꯜ ꯁꯟꯁꯀ꯭ꯔꯤꯟ ꯑꯁꯤ ꯇꯩꯕꯗ ꯎꯟꯁꯥꯗ ꯋꯥꯏꯠ ꯀꯥꯁ ꯂꯩꯇꯕꯅ ꯇꯩꯕ ꯃꯇꯝꯗ ꯎꯟꯁꯥꯗ ꯌꯥꯝꯅ ꯅꯨꯡꯉꯥꯏꯍꯜꯂꯤ꯫ ꯍꯥꯏꯔꯤꯕ ꯁꯟꯁꯀ꯭ꯔꯤꯟ ꯑꯁꯤ ꯇꯩꯔꯕ ꯃꯇꯨꯡ ꯃꯤꯅꯤꯠ 15ꯗꯒꯤ 20 ꯐꯥꯎꯕꯒꯤ ꯃꯇꯨꯡꯗ ꯃꯊꯧ ꯇꯧꯕ ꯍꯧꯏ꯫ ꯁꯟꯁꯀ꯭ꯔꯤꯟ ꯃꯈꯜ ꯑꯁꯤ ꯇꯩꯕꯅ ꯀꯦꯃꯤꯀꯦꯜ ꯆꯨꯞꯁꯤꯟꯕ ꯑꯃꯗꯤ UV ꯔꯦ ꯃꯩꯁꯥ ꯑꯣꯟꯕꯒꯤ ꯊꯧꯑꯣꯡ ꯑꯃ ꯌꯥꯎꯕꯅ ꯃꯔꯝ ꯑꯣꯏꯔꯒ ꯁꯦꯟꯁꯤꯇꯤꯚ ꯑꯣꯏꯕ ꯎꯟꯁꯥꯗ ꯑꯦꯂꯔꯖꯤ ꯑꯃꯗꯤ ꯍꯥꯀꯠꯆꯕꯒꯤ ꯈꯨꯗꯣꯡꯆꯥꯗꯕ ꯈꯔ ꯃꯥꯌꯣꯛꯅꯕ ꯌꯥꯏ ꯍꯥꯏꯅ ꯑꯈꯪ ꯑꯍꯩꯒꯤ ꯔꯤꯄꯣꯔꯠꯁꯤꯡꯅ ꯍꯥꯏꯔꯤ꯫